ꯄꯨꯟꯁꯤꯗ ꯅꯪꯅꯤ ꯊꯣꯏꯕꯤ ꯍꯧꯔꯛꯐꯝꯁꯨ ꯂꯣꯏꯁꯤꯟꯐꯝꯁꯨ ꯄꯨꯝꯅꯃꯛꯁꯦ ꯅꯪꯅꯤ ꯊꯣꯏꯕꯤ ꯍꯧꯔꯛꯐꯝꯁꯨ ꯂꯣꯏꯁꯤꯟꯐꯝꯁꯨ ꯁꯥꯎꯔꯤꯕꯁꯤꯁꯨ ꯅꯪꯅ ꯂꯥꯜꯍꯟꯒꯦ ꯍꯥꯏꯅ ꯈꯜꯂꯤꯔꯕ? ꯈꯟꯗꯦꯕ. ꯑꯝꯇ ꯏꯪꯅ ꯋꯥꯔꯤ ꯁꯥꯟꯅꯁꯦꯕ. ꯑꯩꯅ ꯀꯟꯕꯤꯔꯝꯕ ꯃꯤꯁꯛ ꯑꯣꯏꯔꯝꯂꯕ ꯅꯪꯒꯤ ꯅꯑꯣꯡꯗꯨꯒꯤ ꯍꯥꯏꯔꯨꯔꯒꯗꯤꯅꯦ ꯅꯪꯉꯣꯟꯗꯁꯨ ꯆꯩꯊꯠꯂꯝꯒꯗꯕꯅꯦ. ꯃꯅꯦ, ꯑꯩꯗꯣ ꯃꯗꯨ ꯈꯜꯍꯧꯗ꯭ꯔꯦꯕ. ꯃꯤꯅ ꯅꯨꯡꯉꯥꯏꯅꯤ ꯅꯨꯡꯉꯥꯏꯈꯤꯔꯣꯏ ꯑꯗꯣ ꯈꯜꯍꯧꯗ꯭ꯔꯦꯕ. ꯑꯗꯨꯕꯨ ꯑꯩꯁꯦ ꯋꯥ ꯈꯪꯗꯕꯤ ꯑꯃꯗꯤ ꯇꯥꯔꯕꯅꯦ. ꯅꯪꯕꯨ ꯋꯥ ꯈꯪꯕꯤꯅꯦꯅ ꯀꯅꯥꯅ ꯍꯥꯏꯕꯤꯔꯛꯇꯧꯔꯤꯒꯦ? ꯑꯗꯣ ꯑꯩ ꯀꯃꯥꯏꯅ ꯃꯉꯣꯟꯗ ꯍꯧꯖꯤꯛꯄꯨ ꯊꯦꯡꯀ꯭ꯌꯨ ꯍꯥꯏꯗꯣꯏꯅꯣ? ꯈꯨꯗꯛꯇꯁꯨ ꯍꯥꯏꯕ ꯅꯠꯇꯦ. ꯅꯣꯡꯃ ꯍꯧꯈ꯭ꯔꯒ ꯑꯣꯟꯊꯣꯛꯅ ꯏꯀꯥꯏꯖꯈ꯭ꯔꯦ ꯂꯥꯏꯃ. ꯏꯀꯥꯏꯔꯛꯈꯤꯅꯤ ꯌꯥꯝꯅ. ꯏꯀꯥꯏꯕꯁꯦ ꯀꯣꯛꯅꯕ ꯑꯩꯒꯤ ꯃꯍꯨꯠ ꯁꯤꯜꯂꯒ ꯈꯔ ꯍꯥꯏꯕꯤꯌꯨ. ꯃꯗꯨꯃꯅꯦ ꯑꯩ ꯉꯝꯖꯗ꯭ꯔꯦ. ꯏꯁ, ꯑꯩꯉꯣꯟꯗꯒ ꯊꯥꯡꯖꯤꯜꯂꯛꯑꯗꯅ. ꯊꯥꯡꯖꯤꯟꯕꯒꯤ ꯋꯥ ꯅꯠꯇꯦ, ꯁꯨꯝ ꯃꯇꯦꯡ ꯄꯥꯡꯕꯤꯌꯨ ꯍꯥꯏꯕꯅꯤ. ꯄꯥꯡꯕ ꯌꯥꯕ ꯃꯇꯥꯡ ꯅꯠꯆꯗ꯭ꯔꯕꯗꯣ ꯁꯤꯗꯤ. ꯂꯥꯏꯃ, ꯊꯃꯣꯏ ꯀꯟꯕꯤꯅꯤ ꯃꯅꯤ ꯅꯪꯁꯦ. ꯊꯃꯣꯏ ꯊꯣꯠꯄꯤ ꯑꯣꯏꯔꯦ ꯁꯣꯝꯗꯦ. ꯑꯅꯤꯗꯨ ꯋꯥꯔꯤ ꯁꯥꯟꯅ ꯂꯥꯛꯄꯅ ꯖꯨꯂꯣꯖꯤ ꯗꯤꯄꯥꯔꯠꯃꯦꯟ ꯑꯗꯣꯝꯗ ꯌꯧꯁꯤꯜꯂꯛꯂꯤ. ꯁꯂꯥꯏꯔꯦꯟꯒꯤ ꯅꯥꯛꯇ ꯆꯪꯂꯒ ꯊꯦꯡꯀ꯭ꯌꯨ ꯍꯥꯏꯕ ꯋꯥꯍꯩꯁꯤ ꯍꯥꯏꯅꯕꯒꯤꯗꯃꯛ ꯊꯣꯏꯕꯤ ꯃꯅꯤꯕꯨ ꯍꯧꯗꯨꯅ ꯂꯥꯛꯄꯅꯤ. ꯑꯗꯨꯕꯨ ꯁꯂꯥꯏꯔꯦꯟ ꯂꯩꯕ꯭ꯔꯥ ꯍꯥꯏꯗꯨꯅ ꯀꯣꯌꯦꯡ ꯌꯦꯡꯂꯕꯁꯨ ꯁꯂꯥꯏꯔꯦꯟꯗꯨ ꯂꯩꯕ ꯎꯗꯦ. ꯁꯂꯥꯏꯔꯦꯟꯅ ꯂꯩꯕ ꯌꯥꯕ ꯃꯐꯝꯁꯤꯡ ꯀꯣꯏꯊꯤ ꯊꯤ. ꯑꯗꯨꯕꯨ ꯁꯂꯥꯏꯔꯦꯟꯒ ꯊꯦꯡꯅꯕꯗꯤ ꯐꯪꯗ꯭ꯔꯦ. ꯋꯥꯈꯜꯗ ꯅꯨꯡꯉꯥꯏꯇꯕ ꯐꯥꯎꯏ ꯊꯣꯏꯕꯤ. ꯑꯅꯤꯗꯨ ꯃꯈꯥ ꯇꯥꯅ ꯋꯥꯔꯤ ꯁꯥꯟꯅꯩ. ꯑꯁ ꯊꯣꯏꯕꯤ, ꯀꯥꯟꯅꯔꯔꯣꯏ. ꯀ꯭ꯂꯥꯁꯇ ꯆꯠꯂꯁꯤ ꯂꯥꯛꯑꯣ. ꯀꯣꯂꯦꯖ ꯂꯥꯛꯑꯝꯗꯣꯏ ꯃꯥꯟꯗ꯭ꯔꯦ ꯑꯩꯈꯣꯏꯅ ꯉꯁꯥꯏꯗꯒꯤ ꯊꯤꯔꯤꯕ ꯃꯍꯥꯛꯇꯤ. ꯑꯗꯨꯗꯤ ꯑꯩꯒꯤ ꯊꯦꯡꯀ꯭ꯌꯨ ꯍꯥꯏꯕꯁꯦ ꯇꯣꯛꯑꯦ? ꯇꯣꯛꯄ ꯇꯥꯕꯅꯤꯗꯅ. ꯀꯣꯟꯅ ꯍꯥꯏꯔꯣ, ꯃꯍꯥꯛ ꯊꯦꯡꯅꯕ ꯃꯇꯝꯗ. ꯍꯥꯏꯒꯦ ꯈꯜꯂꯒ ꯍꯥꯏꯍꯧꯗꯕꯁꯦ ꯇꯁꯦꯡꯅ ꯅꯨꯡꯉꯥꯏꯇꯦ. ꯃꯗꯨꯗꯤꯅꯦ ꯅꯪ ꯅꯁꯥꯅ ꯊꯣꯛꯍꯟꯖꯕꯅꯤ. ꯑꯩꯁꯨ ꯈꯪꯗꯦ. ꯈꯪꯉꯣꯏ ꯅꯪꯗꯤ. ꯈꯪꯉꯣꯏꯌꯦ ꯅꯪꯗꯤ. ꯐꯔꯤꯅꯤ ꯍꯧꯖꯤꯛꯇꯤ ꯑꯃꯨꯛ ꯃꯇꯝꯁꯦ ꯆꯪꯍꯟꯗꯧꯔꯦꯕ. ꯊꯦꯡꯀ꯭ꯌꯨ ꯍꯥꯏꯕ ꯑꯇꯦꯟꯕ ꯋꯥꯍꯩ ꯄꯔꯦꯡꯁꯦ ꯍꯥꯏꯅꯕ ꯍꯣꯠꯅꯕꯗ. ꯅꯪꯁꯦ ꯑꯩꯒꯤ ꯏꯃꯥꯟꯅꯕꯤꯔꯥ ꯅꯠꯇ꯭ꯔꯒ ꯌꯦꯛꯅꯕ꯭ꯔꯥ? ꯈꯟꯅꯤꯡꯕ ꯑꯃ ꯈꯜꯂꯣꯏꯕꯦꯝꯃ. ꯃꯅꯤꯒꯤ ꯋꯥꯗꯨꯗ ꯋꯥ ꯃꯈꯥ ꯇꯥꯕ ꯇꯜꯂꯕ ꯃꯥꯜꯂꯦ. ꯊꯣꯏꯕꯤꯗꯨ ꯋꯥ ꯃꯈꯥ ꯇꯥꯈꯤꯗ꯭ꯔꯦ. ꯍꯥꯏꯅ ꯀꯣꯂꯦꯖꯇ ꯃꯈꯣꯏꯒꯤ ꯗꯤꯄꯥꯔꯠꯃꯦꯟꯗ ꯌꯧꯁꯤꯜꯂꯛꯂꯤ. ꯋꯥꯈꯜ ꯑꯃꯗ ꯅꯤꯡꯉꯝꯗꯕꯒꯤ ꯃꯩꯅ ꯆꯨꯈꯤꯕꯅ ꯉꯁꯤꯗꯤ ꯊꯣꯏꯕꯤꯗꯣ ꯀ꯭ꯂꯥꯁꯀꯗꯣ ꯀꯌꯥ ꯈꯨꯏꯖꯪꯗꯦ. ꯑꯣꯖꯥꯅ ꯇꯥꯛꯏꯁꯤꯡꯗꯣ ꯇꯔꯪ ꯑꯃꯗ ꯆꯦꯒꯤ ꯍꯤꯅ ꯏꯁꯤꯡꯗ ꯇꯥꯎꯗꯨꯅ ꯁꯥꯟꯅꯕꯒꯨꯝ ꯁꯥꯟꯅꯈ꯭ꯔꯦ. ꯄꯟꯊꯨꯡꯐꯝꯁꯨ ꯂꯩꯇ, ꯍꯤꯊꯥꯡꯐꯝꯁꯨ ꯂꯩꯇ. ꯏꯔꯩꯗꯨꯗ ꯏꯆꯦꯜ ꯑꯃꯒꯤ ꯃꯍꯥꯛꯇꯤ ꯀꯥꯎꯁꯤꯡ ꯑꯣꯏꯔꯤ. ꯋꯥꯈꯜꯅ ꯆꯦꯟꯊꯕ ꯃꯥꯏꯀꯩꯗꯨꯗ ꯆꯠꯂꯤ. ꯁꯂꯥꯏꯔꯦꯟꯅ ꯃꯥꯒꯤꯗꯃꯛ ꯄꯥꯡꯕꯣꯝ ꯇꯤꯡꯈꯤꯕꯗꯨ ꯅꯍꯧꯅꯅ ꯊꯧꯗꯣꯛꯁꯤꯡꯗꯨꯒꯤ ꯑꯃꯃꯝꯇ ꯑꯍꯤꯡꯕ ꯑꯣꯏꯅ ꯃꯤꯠꯃꯥꯡꯗ ꯁꯛꯂꯣꯟ ꯂꯥꯡꯏ. ꯂꯥꯏꯔꯤꯛ ꯃꯌꯦꯛꯁꯤꯡꯗꯨ ꯃꯤꯀꯨꯞ ꯈꯔꯗꯤ ꯏꯁꯤꯡ ꯃꯅꯤꯜ ꯑꯣꯟꯈꯤ. ꯉꯔꯥꯡ ꯊꯣꯛꯈꯤꯕ ꯊꯧꯗꯣꯛ ꯄꯔꯦꯡꯅ ꯋꯥꯔꯤ ꯑꯣꯏꯗꯨꯅ ꯂꯥꯏꯔꯤꯛꯀꯤ ꯑꯉꯧꯕ ꯆꯦꯕꯥꯡꯗꯨꯗ ꯏꯁꯤꯜꯂꯒ ꯊꯝꯍꯧꯕꯗꯧꯅꯁꯨ ꯐꯥꯎꯏ. ꯏꯆꯦꯜꯁꯤꯅ ꯄꯨꯕ ꯃꯥꯏꯀꯩꯗ ꯃꯥꯗꯤ ꯃꯪꯂꯤ. ꯋꯥꯈꯜꯗ ꯅꯤꯡꯉꯝꯗꯕꯅꯗꯤ ꯄꯤꯛ ꯊꯜꯂꯤ. ꯀꯔꯤꯒꯤꯅꯣ ꯉꯁꯤ ꯃꯍꯥꯛꯅ ꯈꯣꯏꯖꯪꯗ꯭ꯔꯤꯕ? ꯃꯍꯥꯛ ꯃꯁꯥꯁꯨ ꯈꯪꯖꯗꯦ. ꯀ꯭ꯂꯥꯁ ꯈꯨꯗꯤꯡꯃꯛꯇ ꯆꯤꯔꯣꯜꯅꯤ ꯄꯨꯛꯅꯤꯡꯒꯤ ꯃꯍꯥꯛꯅ ꯄꯥꯝꯖꯗꯨꯅ ꯇꯥꯈꯤꯕ. ꯀ꯭ꯂꯥꯁ ꯈꯨꯗꯤꯡꯃꯛꯇ ꯆꯤꯔꯣꯜꯅꯤ ꯄꯨꯛꯅꯤꯡꯒꯤ ꯃꯍꯥꯛꯅ ꯄꯥꯝꯖꯗꯨꯅ ꯇꯥꯈꯤꯕ. ꯑꯃꯨꯛꯇꯪꯗꯤ ꯃꯥꯡꯁꯤꯗ ꯂꯦꯞꯍꯟꯅꯤꯡꯈ꯭ꯔꯦꯗ. ꯂꯦꯞꯄꯨ ꯂꯦꯞꯂꯔꯕꯗꯤ ꯋꯥꯈꯜꯗ ꯄꯣꯠꯂꯨꯝ ꯑꯣꯏꯔꯕ, ꯆꯤꯝꯕꯥꯜꯗ ꯂꯨꯝꯊꯔꯛꯂꯕ ꯊꯦꯡꯀ꯭ꯌꯨ ꯍꯥꯏꯕ ꯃꯇꯦꯛꯁꯦ ꯍꯥꯏꯗꯣꯛꯈ꯭ꯔꯕꯗꯤ ꯀꯌꯥꯒꯤ ꯃꯇꯤꯛ ꯃꯍꯥꯛ ꯃꯁꯥꯁꯦ ꯌꯥꯡꯂꯒꯗꯕ. ꯑꯁꯤꯗꯕꯨ ꯈꯟꯕꯗ ꯃꯍꯥꯛ ꯃꯊꯧ ꯑꯣꯏꯔꯦ. ꯍꯥꯏꯅ ꯅꯨꯃꯤꯠꯁꯤꯃꯒꯤ ꯀ꯭ꯂꯥꯁ ꯂꯣꯏꯗꯨꯅ ꯊꯣꯔꯛꯂꯦ. ꯉꯁꯤꯗꯤ ꯅꯍꯥꯟꯒꯩꯗꯧꯅ ꯃꯣꯏꯔꯣꯝ ꯆꯦꯟꯕ ꯒꯥꯔꯤ ꯑꯃꯠꯇ ꯃꯈꯣꯏꯒꯤ ꯂꯝꯕꯤꯗ ꯂꯥꯛꯄ ꯎꯗꯦ.
ꯐꯅ ꯀꯨꯏꯅ ꯁꯥꯇꯤꯟꯗꯨ ꯈꯟ ꯂꯝꯕꯤ ꯃꯄꯥꯟꯗ ꯒꯥꯔꯤ ꯂꯥꯛꯄ ꯉꯥꯏꯔꯝꯃꯤ ꯃꯅꯤ ꯑꯃꯗꯤ ꯊꯣꯏꯕꯤꯗꯣ꯫ ꯋꯥꯈꯜꯗꯗꯤ ꯅꯨꯡꯉꯥꯏꯐꯝ ꯈꯪꯗꯦ꯫ ꯅꯨꯡꯁꯨꯛ ꯅꯨꯡꯖꯥꯟꯅꯕ ꯑꯃꯗꯤ ꯑꯗꯨꯃꯛ ꯇꯥꯏ ꯃꯥꯏꯊꯣꯡꯗ ꯇꯥꯕ ꯅꯨꯡꯉꯥꯏꯇꯕ ꯃꯃꯤꯗꯨ ꯂꯣꯠꯁꯤꯟꯕ ꯌꯥꯗꯅ ꯃꯥꯒꯤ ꯋꯥꯈꯜꯒꯤ ꯅꯨꯡꯉꯥꯏꯇꯕꯗꯨ ꯀꯣꯛꯅꯕ ꯃꯅꯤꯅ "ꯅꯨꯡꯁꯥꯅ ꯃꯔꯣꯜ ꯑꯃ ꯁꯥꯕꯅꯦ, ꯁꯥꯇꯤꯜ ꯑꯃꯨꯕꯁꯤꯃꯒ ꯑꯩꯈꯣꯏꯔꯣꯝ ꯆꯦꯟꯕ ꯒꯥꯔꯤꯁꯤꯡꯗꯨꯕꯨ ꯀꯩꯗꯧꯕ ꯌꯥꯎꯔꯖꯥꯠꯅꯣ? ꯅꯥꯒꯝꯄꯥꯜ ꯇꯥꯅ ꯑꯃꯨꯛ ꯆꯠꯂꯒ ꯇꯣꯡꯂꯨꯗꯣꯏꯔꯣ ꯁꯤꯕꯣ? ꯉꯝꯃꯔꯣꯏ ꯄꯥꯔꯀꯤꯡ ꯌꯧꯕꯒ, ꯁꯤꯗ ꯑꯗꯨꯝ ꯉꯥꯏꯔꯁꯦ, ꯅꯨꯡꯁꯥ ꯃꯩꯁꯥꯁꯦ ꯈꯥꯡꯂꯁꯨ ꯈꯥꯡꯅ." ꯑꯅꯤꯗꯨ ꯑꯁꯨꯝꯅ ꯋꯥꯔꯤ ꯁꯥꯟꯅꯔꯤꯉꯩ ꯁꯂꯥꯔꯦꯟꯗꯨ ꯃꯥꯒꯤ ꯁꯦꯗꯥꯟꯗꯨ ꯊꯧꯔꯒ ꯃꯥꯒꯤ ꯃꯃꯥꯡꯗ ꯅꯨꯄꯤ ꯑꯃ ꯍꯥꯞꯂꯒ ꯃꯅꯤꯡꯗꯁꯨ ꯃꯃꯥꯟꯅꯕ ꯑꯅꯤ ꯇꯣꯡꯂꯒ ꯃꯈꯣꯏꯅ ꯂꯦꯞꯂꯤꯕ ꯂꯝꯕꯤꯒꯤ ꯃꯄꯥꯗꯨ ꯐꯥꯎꯅ ꯅꯣꯛ ꯅꯣꯛꯇꯨꯅ ꯋꯥꯔꯤ ꯁꯥꯟꯅꯕꯒꯤ ꯃꯑꯣꯡꯗ ꯒꯥꯔꯤꯗꯨ ꯊꯧꯔꯒ ꯂꯥꯛꯂꯤꯕꯗꯨ ꯃꯃꯤꯠꯃꯛꯅ ꯎꯔꯦ꯫ ꯁꯂꯥꯔꯦꯟꯁꯨ ꯃꯥꯡꯗ ꯐꯝꯂꯤꯕ ꯅꯨꯄꯤꯗꯨꯒ ꯐꯅ ꯅꯣꯛ ꯅꯣꯛꯇꯨꯅ ꯋꯥꯔꯤ ꯁꯥꯗꯨꯅ ꯒꯥꯔꯤ ꯊꯧꯗꯨꯅ ꯂꯥꯛꯄꯗ ꯂꯝꯕꯤ ꯃꯄꯥꯟꯗ ꯂꯦꯞꯂꯒ ꯂꯩꯔꯤꯕ ꯊꯣꯏꯕꯤꯕꯨ ꯎꯏ꯫ ꯍꯥꯏꯐꯦꯠꯄꯨꯗꯤ ꯌꯦꯡꯉꯤ, ꯑꯗꯨꯕꯨ ꯁꯥꯟꯅꯔꯤꯕ ꯋꯥꯔꯤꯗꯨꯅ ꯊꯣꯏꯅ ꯃꯨꯟꯅꯗꯤ ꯌꯦꯡꯁꯤꯜꯂꯨꯗ꯭ꯔꯦ꯫ ꯁꯥꯟꯅꯐꯝ ꯊꯣꯛꯄ ꯋꯥꯔꯤ ꯑꯃꯗ ꯑꯗꯨꯝ ꯒꯥꯔꯤꯗꯣ ꯑꯦꯁꯦꯝꯕ꯭ꯂꯤ ꯂꯩꯕ ꯑꯗꯣꯝꯗ ꯊꯧꯈꯤ꯫ ꯁꯂꯥꯔꯦꯟꯅ ꯅꯣꯛ ꯅꯣꯛꯇꯨꯅ ꯒꯥꯔꯤ ꯊꯧꯈꯤꯕꯗꯨ ꯃꯅꯤꯁꯨ ꯎꯍꯧꯏ꯫ ꯀꯔꯤꯅꯣ ꯍꯥꯏꯐꯝ ꯈꯪꯗꯕ ꯑꯃ ꯊꯣꯏꯕꯤꯒꯤ ꯊꯃꯣꯏꯗ ꯐꯥꯎꯍꯧꯏ꯫ ꯁꯂꯥꯔꯦꯟꯅ ꯅꯣꯛꯂꯗꯨꯅ ꯒꯥꯔꯤꯒ ꯊꯧꯔꯗꯅ ꯋꯥꯔꯤꯒ ꯁꯥꯗꯨꯅ ꯆꯠꯈꯤꯕꯗꯨ ꯎꯕꯗ ꯂꯝꯕꯤ ꯃꯄꯥꯟꯗꯨꯗ ꯂꯦꯐ ꯃꯅꯤ ꯑꯃꯁꯨꯡ ꯊꯣꯏꯕꯤ ꯋꯥꯔꯤ ꯁꯥꯟꯅꯍꯧꯏ꯫ "ꯍꯧꯖꯤꯛꯀꯤꯗꯨꯕꯨ ꯑꯩꯈꯣꯏꯅ ꯉꯁꯥꯏꯗꯒꯤ ꯀꯣꯏꯊꯤ ꯊꯤꯕ ꯃꯤꯁꯛꯇꯨ ꯅꯠꯇ꯭ꯔꯣ ꯊꯣꯏꯕꯤ?" ꯊꯣꯏꯕꯤꯗꯨ ꯏꯍꯩ ꯍꯩꯅꯤꯡꯗꯅ ꯈꯨꯝꯂꯛꯏ꯫ "ꯁꯣꯝꯗ ꯑꯩꯈꯣꯏꯅ ꯃꯥꯕꯨ ꯉꯥꯏꯔꯤ, ꯃꯥꯅ ꯁꯣꯝꯗ ꯃꯣꯏ ꯁꯥꯏꯒ ꯗꯦꯠ ꯆꯠꯂ ꯃꯥꯜꯂꯤ, ꯀꯣꯂꯦꯖꯀ ꯂꯥꯛꯇꯈꯩ꯫ ꯉꯥꯏꯕꯒꯤ ꯑꯋꯥꯕ ꯀꯅꯥꯅꯁꯨ ꯈꯪꯗꯦ ꯍꯥꯏꯕ꯭ꯔꯥ ꯀꯩꯅꯣꯝ ꯍꯥꯏꯗꯥꯏꯅꯦ, ꯑꯗꯨ ꯇꯧꯔꯦꯁꯦ." ꯃꯅꯤꯒꯤ ꯋꯥꯗꯨ ꯋꯥ ꯃꯈꯥ ꯇꯥꯕ ꯅꯪꯍꯧꯗ꯭ꯔꯦ꯫ ꯊꯣꯏꯕꯤꯗꯨ ꯉꯁꯥꯏꯗꯒꯤ ꯒꯥꯔꯤ ꯂꯥꯛꯄ ꯉꯥꯏꯕꯗꯨ ꯒꯥꯔꯤꯗꯨꯁꯨ ꯈꯨꯗꯛ ꯑꯗꯨꯗ ꯂꯥꯛꯁꯤꯜꯂꯦ꯫ ꯒꯥꯔꯤꯗ ꯑꯗꯨꯃꯛ ꯀꯥꯈꯠꯂꯦ, ꯑꯗꯨꯕꯨ ꯌꯨꯝ ꯌꯧꯅꯤꯡꯕꯒꯤ ꯏꯈꯧ ꯂꯥꯡꯂꯝꯕꯗꯨꯁꯨ ꯐꯥꯎꯈꯤꯗ꯭ꯔꯦ꯫ ꯁꯂꯥꯔꯦꯟꯅ ꯒꯥꯔꯤ ꯊꯧꯔꯒ ꯆꯠꯈꯤꯕꯗꯨ ꯃꯃꯤꯠꯇ ꯑꯗꯨꯃꯛ ꯎꯗꯨꯅꯇ ꯂꯩꯔꯤ꯫ ꯒꯥꯔꯤꯗꯨꯗ ꯋꯥꯈꯜ ꯆꯅꯤꯡ ꯇꯥꯅ ꯐꯝꯊꯕ ꯉꯝꯗ꯭ꯔꯦ꯫ ꯀꯔꯤꯅꯣ ꯈꯪꯗꯕ, ꯍꯥꯏꯐꯝ ꯈꯪꯗꯕ ꯑꯃꯅ ꯃꯥꯕꯨ ꯋꯥꯍꯜꯂꯦ꯫ ꯍꯥꯏꯒꯦ ꯈꯟꯕ ꯋꯥꯍꯩꯁꯨ ꯍꯥꯏꯕ ꯉꯝꯗꯅ ꯑꯣꯝꯆꯥꯛꯅꯔꯦ꯫ ꯉꯁꯤꯗꯤ ꯋꯥꯍꯩ ꯑꯃꯠꯇ ꯐꯥꯎꯕ ꯉꯥꯡꯈꯤꯗ꯭ꯔꯦ, ꯇꯨꯃꯤꯟ ꯎꯪꯗꯨꯅ ꯂꯩ꯫ ꯑꯗꯨꯕꯨ ꯄꯨꯛꯅꯤꯡꯗꯗꯤ ꯈꯜꯂꯤ, ꯏꯅꯥꯛ ꯈꯨꯟꯕꯒ ꯂꯥꯏꯔꯕꯒ ꯍꯥꯏꯕ ꯋꯥꯈꯜꯂꯣꯟ ꯑꯃꯗ ꯈꯟꯅ ꯈꯟꯅ ꯑꯗꯨꯃꯛ ꯇꯣꯡꯂꯤ, ꯋꯥꯈꯜ ꯑꯃꯗ ꯎꯡꯂꯤ꯫ ꯈꯪꯍꯧꯗꯅ ꯃꯅꯤꯅ "ꯂꯩꯍꯧꯔꯒꯦ ꯍꯥꯏꯕ꯭ꯔꯣ? ꯌꯨꯝ ꯌꯧꯔꯦ ꯁꯅꯥꯏꯕꯦꯝꯃ." ꯏꯉꯛ ꯉꯛꯅ ꯈꯨꯝꯂꯛꯏ꯫ "ꯑꯣ" ꯍꯥꯏꯕ ꯋꯥꯍꯩꯁꯤꯗꯒꯤ ꯃꯈꯥ ꯇꯥꯈꯤꯗ꯭ꯔꯦ꯫ ꯒꯥꯔꯤꯗꯒꯤ ꯑꯗꯨꯃꯛ ꯀꯨꯝꯊꯔꯛꯏ꯫ ꯃꯌꯨꯝ ꯍꯦꯛ ꯌꯧꯕꯒ ꯃꯐꯤ ꯍꯣꯡꯗꯣꯛꯇꯕ ꯃꯈꯩ ꯐꯃꯨꯡꯗꯨꯗ ꯂꯣꯡꯅ ꯍꯤꯞꯇꯨꯅ ꯂꯩ꯫ ꯀꯌꯥꯗ ꯋꯥꯅ ꯃꯥꯕꯨ ꯉꯥꯏꯖꯈꯤꯕ, ꯑꯗꯨꯕꯨ ꯂꯥꯛꯄꯤꯈꯤꯗꯦ꯫ ꯃꯥꯅ ꯍꯥꯏꯒꯦ ꯈꯟꯖꯕ ꯋꯥꯍꯩ "ꯊꯦꯡꯀ꯭ꯌꯨꯗꯣ" ꯃꯃꯜ ꯌꯥꯎꯈꯤꯗ꯭ꯔꯦ꯫ ꯋꯥꯍꯩꯒꯤ ꯀꯥꯟꯅꯐꯝ ꯂꯩꯇ꯭ꯔꯕ ꯃꯐꯝ ꯑꯃꯗ ꯋꯥꯍꯩꯒꯤ ꯁꯤꯖꯤꯟꯅꯐꯝꯕꯨ ꯀꯔꯤ ꯑꯣꯏꯒꯅꯤ? ꯊꯃꯣꯏꯗ ꯁꯥꯊꯤꯅ ꯅꯤꯡꯉꯝꯗꯕ ꯐꯥꯎꯏ꯫ ꯑꯃꯨꯛ ꯍꯟꯅ ꯋꯥꯍꯩ ꯑꯃꯠꯇ ꯍꯥꯏꯈ꯭ꯔꯔꯣꯏ꯫ ꯂꯥꯏꯔꯕ ꯃꯄꯣꯛꯀꯤ ꯋꯥꯔꯤꯁꯤꯗ, ꯃꯥꯒꯤ ꯋꯥꯔꯤꯗ ꯃꯍꯥꯛꯅ ꯆꯣꯡꯁꯤꯟꯗꯨꯅ ꯌꯥꯎꯕ ꯉꯝꯕꯒꯤ ꯄꯥꯡꯒꯜ ꯂꯩꯇꯦ ꯃꯉꯣꯟꯗ꯫ ꯅꯣꯛꯈꯦꯅ ꯀꯥꯔ ꯊꯧꯗꯨꯅ ꯆꯠꯈꯤꯕꯗꯨ ꯃꯃꯤꯠꯇ ꯑꯗꯨꯃꯛ ꯁꯪꯁꯪꯅ ꯎꯗꯨꯅ ꯂꯩ꯫ ꯂꯥꯏꯔꯕꯒꯤ ꯃꯩꯁꯥ ꯈꯥꯡꯂꯤꯕ ꯄꯨꯟꯁꯤꯅ ꯏꯅꯥꯛ ꯈꯨꯟꯕ ꯁꯪꯒ ꯆꯥꯎꯕ ꯃꯈꯣꯏꯒꯤ ꯃꯅꯥꯛꯇ ꯆꯪꯁꯤꯜꯂꯒ ꯂꯦꯞꯄ ꯉꯝꯕꯒꯤ ꯊꯧꯅꯥꯗꯨꯁꯨ ꯃꯉꯣꯟꯗ ꯂꯩꯖꯗꯦ꯫ ꯃꯤꯗꯤ ꯏꯅꯥꯛ ꯈꯨꯟꯕ ꯏꯃꯨꯡꯒꯤ ꯃꯆꯥꯅꯤ꯫ ꯃꯥꯒꯨꯝꯕ ꯄꯤꯗꯠ ꯄꯥꯗꯠꯄꯤ, ꯂꯩꯔꯒ ꯆꯥꯕ ꯂꯩꯇ꯭ꯔꯒ ꯇꯣꯛꯄ ꯑꯃꯅ ꯀꯝꯗꯧꯅ ꯃꯅꯥꯛ ꯅꯛꯂꯨꯅꯤ? ꯑꯣꯏꯗ꯭ꯔꯕ ꯋꯥꯔꯤꯅꯤ꯫ ꯀꯗꯣꯝꯗꯒꯤꯅꯣ ꯈꯪꯗꯦ, ꯃꯔꯝ ꯏꯆꯥ ꯆꯥꯗꯅ ꯑꯃꯨꯛ ꯀꯞꯅꯤꯡꯕ ꯐꯥꯎꯏ꯫ ꯀꯔꯤ ꯃꯔꯝꯒꯤꯅꯣ ꯈꯪꯗꯦ, ꯑꯗꯨꯕꯨ ꯃꯆꯤꯟꯗꯒꯤ ꯋꯥꯍꯩ ꯄꯔꯦꯡꯁꯤꯡꯁꯤ ꯊꯣꯛꯂꯛꯏ꯫ ꯑꯩꯅ ꯀꯔꯤ ꯑꯣꯏꯗꯨꯅ ꯃꯥꯒꯤ ꯃꯐꯝꯗ ꯋꯥꯍꯩ ꯑꯃꯠꯇ ꯑꯣꯏꯔꯁꯨ ꯍꯥꯏꯔꯨꯅꯤ? ꯆꯤꯟꯕꯥꯟꯗ ꯍꯥꯏꯗ꯭ꯔꯁꯨ ꯄꯨꯛꯅꯤꯡꯅ ꯇꯧꯕꯤꯃꯜ ꯈꯪꯕ ꯋꯥꯍꯩꯗꯣ ꯍꯥꯏꯈ꯭ꯔꯒꯦ꯫ ꯃꯤꯒꯤ ꯃꯆꯥ ꯏꯅꯥꯛ ꯈꯨꯟꯕꯗꯨꯗ ꯑꯩꯒꯤ ꯋꯥꯍꯩꯒꯤ ꯆꯟꯅꯐꯝ ꯂꯩꯇꯦ꯫ ꯃꯤꯑꯣꯏꯕ ꯑꯃꯅ ꯃꯤꯑꯣꯏꯕ ꯑꯃꯒꯤ ꯃꯇꯦꯡ ꯄꯥꯡꯕꯅꯤ ꯍꯥꯏꯅ ꯈꯜꯂꯒꯦ꯫ ꯃꯁꯤꯗ ꯌꯥꯝꯅ ꯂꯨꯝꯅ ꯂꯧꯗꯨꯅ ꯂꯨꯅ ꯈꯟꯖꯤꯟꯕꯒꯤ ꯃꯊꯧ ꯇꯥꯗꯕ꯭ꯔꯥ ꯍꯥꯏꯅ ꯈꯜꯂꯤ꯫ ꯑꯁꯤ ꯍꯥꯏꯔꯗꯨꯅ ꯄꯤꯛꯇꯨ ꯄꯤꯛꯁꯤꯜꯂꯨꯔꯕ ꯃꯥꯒꯤ ꯄꯨꯛꯅꯤꯡꯗꯣ ꯑꯃꯨꯛ ꯆꯥꯎꯊꯣꯔꯛꯏ꯫ ꯂꯩꯃꯅ "ꯀꯩꯗꯧꯔꯤꯕ ꯅꯪꯗꯤ ꯐꯤꯔꯣꯜꯒ ꯍꯣꯡꯗꯕ ꯃꯈꯩ? ꯅꯅꯦꯗꯣ ꯂꯥꯛꯑꯝꯕꯅꯦ, ꯉꯁꯤꯗꯤ ꯃꯁꯥꯗꯣ
kaya ingam ngamde hai. Chak tu charaga ne hotel da chalo. Lairik tu na horen halaaga paro athengbada. Hiplambadagi phuklauna hogolai. Mama na magi kada changlakpado madi uhaudre. Wakhal nungairamdabaga mama changlakpadudadi madugi mami tarambaga losinkhri. Chakhumda changlaga charawale. Aduga mapi hongdoklaga konthong ani lalaga leiba mane Thariki hotel da laami. Tharikna thoibi lakpado ubada. Yendai di yauriba maroido amukta malo khangse sarabani. Hoi. Hoi hairaga maroido manba horakle. Nahangega manade hotel do mi sathina chili. Chikna chaina bangamde. Phan ahangba amada saraide. Matamdo nungthilgi matamga oibaga. Cha thakpa tharai mahau tangba lakna bana sachinbani. Mi singkhalakpa maraktuda manege matingdo pangsili. Angam ba haiduni tawrido. Adubu thabaktu tawrabasu masada charangnaba amade adumak loinari thoibido. Khwaidagi matik chadabi se mani. Aduga karigino. Ngarang nahanta thengnaba misak amada pukning lutluriba. Haurakfa manadaba, punfam su manadaba, mafam amada karigi panthong oigi khaluri. Salari na nga saisa kiwa pibamdo sang na adumak mamita uduna lay. Maroy mapang chamlibaduda aduk hak na khuijang bangamdri. Charang na bado adumak loinari. Asam na charang na thabak tawri ngayda mama nabi mani suthunglari. Maroy samiro natraga nangido angang mazadaw na nakhuta ising da lutholusin sanarira. Mani na adam na hayrakpada khangpri hek khangi thoibido. Aidi tarang amada tawri. Handak marak sinang tarang amada da tawduna layko. Kari wakhan bu khali noba. Nati nang bu kaidorage. Mina seng na hayosu walot libani haidana adumak losilaga layduna ngama. Waloti lotraga karigi ungi badude. Thoibi nangi maroy dubu loijibro. Loirine. Manungda sangusilao. Hoi, aisu kelisana lekidoniko. Tungda mangda anida hotel manungda changminaki. Thoibi su manegi mateng pangsili. Lot ki yaw na lot krabada thoibi gi mafamdagi khangning liba achumbadudi khangba ngamdana adumak manisu magi leifam thokpa kelichana du leiraga chatkre. Thoibi do atawba wakhanda adumak tawduna leiri. Namisu takre. Namidang wairamgi matam oirakle. Adubu hotelgi mi chanbadi hengalai. Nong mata uhaudrabadi leiba ngamdaba. Phongdoktaba nungsibana lakhatlaba thamoi puduna. Namidang waigi khoining lamhenbagi saklol lawriba somendo. Mataw thembaga loinana thoibi lumba Thariki hotel da lakli. Hek lakbaga tharoi plate ani mamangda thamduna tharoi thongbagi rose lawba hokri. Tharoi do chana themba amadi somen awai akhum tawnadana wari sanari. Ngasi di haidi yaroi koita. Kaino haidi se. Thoibi da nang ngaujai pamjai haido haidi yaroi habanida. Ngamoi ko ai madugi matam wali. Najinda thawdu nungdum yanbana thamoi solon bana kanaroi ko. Pramanga torokanada. Aina praman se tawningduna tawbro ha nawongduna tawbani. Tapna ngaw sangalakanu mi takini. Mi tablai thoibi masa taradi phagadamne. Amti tapna ngaw ba. Aikhoidi tapna ngaw ba hite. Tharoida tumina dum hotnaw kidorage. Tharoi na tharoi nungsibaga mari leinade. Morok ka khara sabasida wayam na ngangi mataw nangsi. Morok sabaga lai. Thamoi de chaiba mai do muthana bo hotlaw ibo nangama. Nangsa wayam na ngangi he. Matangam na sadi ko itaw nang wado. Matang chaba ngai ba do kanaroi ko. Aina sautana ko ngasi nang na haiba ngamda bo wado. Aina oina nangi mahut sinduna haibini. Haibino kaishu. Ai adum haijage. Ai silon thoi. Lon tho su nang di thamoi marol sudre. Nang sinare ise on thokna sang bajani ko. Adum khara torokani. Uhangang bayam na pai bot lebo. Ai bot leb ki haikide. Maraydi. Maray torokano hairadi hairo. Nang na thoibi lumba hotnabadane.
Ine Thareki Morokina, I book am Nungai Journey. Book Nungai Tabagure. Nana Saidegi, the ribbon I said. Kaida Nukshidaba. I know Hida Guli Lebini. Book Nungai Tabada, Madame Crade, come in a Hisiko. Ani the Koinadana, Pangang the Nangne. Marak Marak the Sunoi. Ngasi di Toy Bidu Urasu, Pena Uzabadi Panglamde. Somen, Pomniba Mapaduga, Aduga, Toy Bisu, Ledang Naktagi Hindokte, Bora Hodunale. Toy Bibu Amu Amuksu, Ubra Haiduna, Mamituna, Palap Palap, Jacomadom the Yengi. Masung Langini, Mahang Nangasilak Liba. Uning Basakdamna Amuksu, Mayak Sang na Uba Pangdaba, Sigi Kaluraga, Nungai Taba, Amu Amuksu Pawi. Uning Bagi Kwairangba, Marakta, Taroy Pretusu, Sitnali. Mahosagum, Jabaloirabadi, Baisabi Matautai. Madu Doramlaga, Anidu, Adumak Hotel de Gitoli. Mikup Pana, Tabi Masa Uhoda Basigi Kaluraga, Amuksunungai Jadi. Hotel de Gi, Tolulaga. Madam Sungali Haiduna, Lampang Amagi Machida, Luna Dinaba, Mamanaba Anidu, Hangsit Lang Minari. Hangsit Lang na Lang na, Anidu Amuk, Makata na Warisane. Nangsa. Khwaidagi pangdaba ni haibada haiman bathoklar pangdaba mi haidudi aidi matam khardi oikige pangbagi matam sulakini matam du lakpa ngai ba wa khidari da dude warswana ngai bata bane ngamdrada aidi ngai dokse asumna wari sanaduna hangsit langingei paring sana thaliba solar lem makhong mapa oirap hauriba ukhong amada Mi ama leplega laibadaw na urai.